ꯃꯥꯟꯕ ꯑꯅꯤ, ꯃꯆꯥ ꯌꯥꯏꯃꯕ ꯑꯃ, ꯑꯁ꯫ ꯄꯥꯔꯤ ꯑꯍꯟ ꯑꯅꯤ ꯑꯃꯒ ꯂꯨꯔꯦꯟꯇꯥꯎ ꯍꯥꯏꯕ ꯂꯩꯌꯦꯀꯣ꯫ ꯑꯗꯣ ꯏꯃꯥꯅ, ꯏꯃꯥ ꯏꯄꯥꯅ ꯀꯟꯕꯤꯔꯝꯃꯣ꯫ ꯁꯦ, ꯏꯄꯥꯅ ꯀꯟꯕꯤꯔꯝꯃꯨꯁꯦ, ꯑꯗꯨ ꯄꯨꯝꯅꯃꯛꯇꯣ ꯂꯣꯏꯅꯃꯛ ꯉꯥꯛꯊꯣꯛꯄꯤꯔꯝꯃꯨꯁꯦ꯫ ꯊꯋꯥꯏ ꯃꯤ ꯑꯆꯪꯕ ꯃꯉꯥꯗꯣ ꯂꯥꯏꯔꯝꯂꯦꯟꯗ ꯇꯤꯜꯂꯦꯀꯣ, ꯃꯈꯣꯏ ꯃꯉꯥꯗꯤ꯫ ꯂꯩꯕꯥꯛꯀꯤ ꯀꯅꯥꯅ ꯃꯥꯏ ꯄꯥꯛꯀꯅꯤ ꯑꯗꯨꯗꯤ ꯍꯥꯏꯕꯤꯔꯝꯃꯣ꯫ ꯁꯤꯄꯥꯎ ꯂꯥꯟꯄꯥꯎꯗꯤ ꯌꯥꯝꯅ ꯀꯜꯂꯦꯀꯣ꯫ ꯈꯨꯗꯨꯝ ꯆꯤꯛꯇꯨꯅꯅꯦ, ꯇꯥꯁꯤꯟꯗꯨꯅ ꯆꯦꯛꯁꯤꯟꯅ ꯍꯣꯠꯅꯧꯀꯣ꯫ ꯅꯠꯇ꯭ꯔꯕꯗꯤ ꯃꯤꯇꯣꯞ ꯃꯤꯍꯥꯠ ꯉꯝꯈꯤꯅꯤꯀꯣ꯫ ꯃꯤꯅꯥꯏ ꯑꯣꯏꯅ ꯍꯤꯡꯒꯅꯤꯀꯣ ꯅꯈꯣꯏ꯫ ꯄꯥꯔꯤ ꯃꯉꯥ ꯃꯈꯣꯏꯒꯤ ꯊꯋꯥꯏ ꯃꯤ ꯑꯆꯪꯕ ꯄꯨꯈꯤꯕ ꯌꯥꯔꯣꯏ ꯍꯥꯏꯗꯨꯅꯀꯣ, ꯄꯥꯊꯧ ꯅꯍꯥꯛꯅꯅꯦ꯫ ꯗꯥ ꯀꯤꯔꯟ, ꯑꯝꯇ ꯀꯧꯁꯟꯕꯤꯔꯣ꯫ ꯅꯁꯥ ꯅꯁꯥꯒꯤ ꯁꯄꯥꯎ ꯂꯥꯟꯄꯥꯎ ꯀꯧꯁꯟꯕꯤꯔꯣꯕ ꯑꯝꯇ꯫ ꯆꯠꯀꯗꯕ ꯃꯤꯈꯩꯗꯣ꯫ ꯑꯩꯅ ꯀꯣꯟꯕ ꯃꯥꯏꯀꯩꯒꯤ ꯊꯝꯃꯣ ꯑꯗꯨꯝ꯫ ꯄꯥꯊꯧ ꯑꯣꯏꯔꯤꯕ ꯏꯄꯥ, ꯃꯃꯥ, ꯃꯄꯥ ꯁꯛꯂꯤꯕ ꯃꯍꯥꯛꯅꯀꯣ, ꯃꯆꯥ ꯃꯅꯥꯏ ꯑꯣꯏꯕ ꯃꯈꯣꯏꯗ ꯃꯌꯨꯝ ꯃꯌꯨꯝꯒꯤ ꯁꯪꯅ ꯁꯪꯒꯥꯏꯗꯅꯦ, ꯃꯄꯥꯎ ꯄꯤꯍꯜꯂꯣꯀꯣ꯫ ꯁꯥꯐꯤ ꯂꯥꯟꯐꯤ ꯁꯦꯠꯇꯨꯅ ꯌꯦꯛꯅꯕꯒ ꯃꯥꯌꯣꯡ ꯌꯥꯕ ꯆꯠꯄꯗꯀꯣ, ꯄꯂꯦꯝ ꯄꯟꯊꯧꯗ ꯑꯔꯣꯠ ꯋꯥ ꯊꯝꯒꯅꯣ ꯍꯥꯏꯌꯣꯀꯣ꯫ ꯂꯥꯛꯂꯤꯕ ꯋꯥꯛꯆꯤꯡꯒꯤ 14ꯅꯤ ꯄꯥꯟꯕꯗ ꯄꯥꯈꯪꯕꯒꯤ ꯁꯅꯥ ꯁꯨꯃꯥꯡꯗꯅꯦ, ꯈꯨꯟꯄꯨ ꯂꯩꯄꯨꯒꯠꯄ ꯃꯌꯥꯝ ꯈꯨꯟꯇꯤꯟꯅꯕꯗ ꯏꯃꯨ ꯅꯥꯏꯃꯨ ꯇꯥꯎ ꯍꯥꯏꯕ ꯂꯩꯕꯁꯦ, ꯑꯁꯤꯒꯤ ꯍꯦꯛ ꯊꯪꯅꯕ ꯃꯇꯨꯡꯗ ꯌꯦꯛꯅꯕꯅ ꯂꯥꯡꯒꯣꯏ ꯆꯟꯒꯦ ꯍꯥꯏꯕ ꯂꯩꯌꯦꯀꯣ꯫ ꯑꯗꯨꯅꯅꯦ, ꯌꯦꯛꯅꯕ ꯂꯥꯡꯒꯣꯏ ꯆꯟꯕꯗꯨꯗ ꯑꯩꯈꯣꯏꯒꯤ, ꯑꯩꯅ ꯀꯣꯜꯂꯤꯕ ꯃꯥꯏꯀꯩꯒꯤꯀꯣ, ꯄꯥꯔꯤ ꯃꯉꯥꯁꯦ ꯅꯣꯡꯄꯣꯛ ꯄꯥꯡꯕ ꯆꯠꯄꯗꯀꯣ, ꯃꯈꯣꯏ ꯃꯉꯥꯒꯤ ꯂꯨꯔꯦꯟ ꯇꯥꯎ ꯍꯥꯏꯕ ꯂꯩꯕꯀꯣ, ꯑꯗꯨꯗꯨ ꯇꯥꯗꯅꯕꯀꯣ, ꯃꯈꯣꯏꯒꯤ ꯊꯋꯥꯏ ꯃꯤ ꯑꯆꯪꯕꯗꯣ, ꯃꯈꯣꯏ ꯃꯈꯣꯏꯒꯤ ꯆꯠꯂꯤꯕ ꯈꯨꯗꯤꯡꯃꯛꯀꯤꯅꯦ, ꯂꯩꯕꯥꯛꯁꯤꯅ ꯈꯪꯍꯜꯂꯣ ꯍꯦ, ꯅꯈꯣꯏꯕꯨ ꯀꯔꯤꯅꯣꯅꯦ? ꯑꯩ ꯃꯈꯣꯏ ꯃꯌꯥꯝ ꯂꯥꯛꯄ ꯉꯥꯏꯒꯦꯀꯣ꯫ ꯍꯣꯏ, ꯍꯣꯏ꯫ ꯂꯩꯕꯥꯛ ꯁꯤꯟꯕ ꯈꯪꯍꯜꯂꯣ꯫ ꯀꯧꯈ꯭ꯔꯕ? ꯀꯧꯈ꯭ꯔꯕ? ꯗꯥ ꯀꯤꯔꯟ, ꯑꯝꯇ ꯂꯣꯏꯅꯃꯛ ꯑꯝꯇ ꯀꯧꯕꯤꯌꯣ꯫ ꯍꯣꯏ, ꯇꯥꯍꯟꯒꯦ, ꯏꯄꯥ꯫ ꯂꯩꯕꯥꯛꯀꯤ ꯑꯣꯏꯕ ꯑꯐꯕ ꯄꯥꯎ, ꯐꯠꯇꯕ ꯄꯥꯎ, ꯅꯃꯥ ꯄꯥꯟꯊꯣꯏꯕꯤ ꯑꯩꯅꯅꯦ, ꯄꯥꯎꯗꯝ ꯄꯤꯒꯦꯀꯣ꯫ ꯅꯠꯇꯦ, ꯂꯣꯏꯅꯃꯛ ꯅꯠꯇ꯭ꯔꯁꯨꯅꯦ, ꯗꯥ ꯀꯤꯔꯟ, ꯃꯣꯏ ꯈꯔ ꯆꯪꯉꯣꯅ ꯍꯥꯏꯌꯨꯕ꯫ ꯂꯣꯏꯅꯃꯛꯇꯤ ꯉꯥꯟꯊꯣꯏ ꯍꯣꯏ ꯈꯔ ꯃꯀꯣꯛ ꯃꯔꯨ ꯑꯣꯏꯕꯗꯣ ꯂꯥꯛꯑꯣꯅ ꯍꯥꯏꯌꯣꯕ꯫ ꯌꯥꯡꯒꯣꯏ ꯈꯣꯡꯂꯩ ꯊꯨꯍꯜꯂꯣꯍꯦ꯫ ꯌꯥꯡꯒꯣꯏ ꯈꯤꯇꯪ ꯊꯨꯅ ꯂꯥꯛꯑꯣꯌꯦ꯫ ꯃꯣꯏ ꯃꯔꯤ ꯃꯉꯥꯗꯪ ꯂꯥꯛꯑꯣꯅ ꯍꯥꯏꯌꯣꯕ, ꯂꯣꯏ ꯂꯥꯛꯇ꯭ꯔꯁꯨ꯫ ꯑꯁ, ꯑꯗꯨ ꯍꯪ ꯂꯩꯔꯅꯨ, ꯁꯠ ꯁꯠ ꯂꯥꯛꯑꯣꯅ ꯍꯥꯏꯌꯨꯀꯣ꯫ ꯑꯊꯨꯕꯅꯦ, ꯀꯥꯏꯕꯅꯦ, ꯀꯩꯝ ꯈꯪꯗꯦꯕ ꯃꯤꯒꯤ ꯋꯥꯁꯤꯗ꯫ ꯉꯁꯥꯏꯒꯤ ꯑꯩꯈꯣꯏꯒꯤ ꯂꯨꯆꯤꯡꯕꯗꯨꯁꯨ ꯀꯧꯁꯤꯔꯣ, ꯏꯃꯥ? ꯃꯈꯥ ꯉꯥꯏꯍꯥꯛꯀꯤ ꯃꯃꯥꯡꯗ ꯑꯩꯗꯤꯀꯣ ꯍꯥꯏꯅꯤꯡꯕꯅꯦꯀꯣ, ꯅꯈꯣꯏꯅ ꯐꯥꯖꯤꯟꯗꯨꯅ ꯄꯨꯔꯛꯄꯅꯦꯕꯣ꯫ ꯑꯩ ꯁꯥꯎꯅꯤꯡꯉꯦꯗ꯫ ꯑꯩ ꯃꯀꯣꯛ ꯃꯔꯨ ꯃꯍꯥꯛꯇ ꯑꯩꯒꯤ ꯄꯥꯎꯁꯦ ꯇꯝꯅꯤꯡꯕꯅꯦꯕꯀꯣ꯫ ꯍꯧꯖꯤꯛ ꯀꯧꯒꯦ, ꯏꯃꯥ꯫ ꯍꯧꯖꯤꯛ ꯀꯧꯒꯦ꯫ ꯍꯧꯖꯤꯛ ꯀꯧꯒꯦꯀꯣ꯫ ꯑꯩ ꯀꯨꯏꯅ ꯂꯩꯔꯣꯏ꯫ ꯑꯩꯈꯣꯏꯒꯤ ꯀꯩꯔꯥꯎꯒꯤ ꯌꯨꯅꯤꯠꯀꯤꯅꯦ, ꯃꯀꯣꯛ ꯑꯥꯗ ꯂꯩꯍꯧꯋꯦꯕ꯫ ꯑꯗꯨꯒꯤ ꯉꯁꯥꯏ ꯑꯗꯨꯗꯒꯤ ꯍꯧꯔꯛꯑꯕꯅꯦꯕ꯫ ꯑꯗꯨꯗ ꯌꯨꯝꯗ ꯌꯧꯔꯗꯤꯅꯦ ꯌꯨꯝꯐꯥꯎ ꯄꯨꯔꯛꯄꯅꯦꯕ꯫ ꯍꯣꯏ, ꯏꯃꯥꯒꯤ ꯍꯥꯏꯅꯤꯡꯕꯗꯣ ꯁꯤꯗ ꯄꯨꯝꯅꯃꯛ ꯍꯥꯏꯕꯤꯔꯝꯃꯣ, ꯑꯗꯣ ꯑꯩꯈꯣꯏ ꯄꯥꯎ ꯑꯗꯨꯝ ꯌꯧꯍꯟꯒꯦ꯫ ꯏꯅꯝ ꯄꯥꯕꯅꯤ ꯂꯣꯟꯗ ꯍꯪꯉꯝꯃꯣ꯫ ꯃꯣꯏ ꯂꯥꯛꯑꯦ ꯍꯥꯏꯕ꯭ꯔꯣ? ꯑꯧ, ꯂꯥꯛꯑꯦ꯫ ꯑꯗꯨ ꯃꯥ ꯋꯥꯔꯅꯦꯕ, ꯇꯥꯏꯃꯤꯡꯒꯤ ꯇꯧꯔꯒꯅꯦ ꯇꯧꯕꯤꯔꯣ꯫ ꯉꯥꯏꯔꯣ, ꯇꯧꯕꯤ꯫ ꯑꯩ ꯉꯥꯏꯔꯦ꯫ ꯉꯥꯏꯒꯅꯦꯕ, ꯌꯥꯔꯣꯏꯕ꯫ ꯅꯠꯇꯦ, ꯉꯥꯏꯈꯣ, ꯑꯩꯈꯣꯏꯅ ꯆꯠꯂꯣꯅ ꯍꯥꯏꯕ꯫ ꯑꯩꯈꯣꯏꯅꯅꯦ ꯁꯨꯝ ꯅꯨꯡꯉꯥꯏꯇꯦꯗꯅ, ꯑꯗꯨꯗꯨꯒꯤ ꯆꯠꯂꯣꯅ ꯍꯥꯏꯕꯅꯦꯕ꯫ ꯋꯥꯅꯦꯕ꯫ ꯃꯣꯏ ꯀꯥꯏꯗ ꯂꯩ ꯍꯥꯏꯅꯣ? ꯉꯁꯥꯏ ꯃꯐꯝꯗꯨꯗ, ꯑꯊꯣꯏꯕꯨꯡꯗ꯫ ꯑꯗꯨ ꯒꯥꯔꯤ ꯊꯧꯖꯤꯜꯂꯣ ꯍꯥꯏꯕ꯫ ꯁꯨꯝ ꯀꯣꯟꯅꯅꯦꯅꯦ ꯇꯧꯅ ꯂꯩꯔꯝꯃꯅꯤꯅꯦ꯫ ꯈꯨꯟꯒꯤ ꯂꯩꯕꯥꯛꯀꯤ ꯀꯣꯛꯄꯤ ꯀꯣꯏꯔꯦꯟ ꯑꯣꯏꯕꯤ ꯏꯃꯣꯝ ꯅꯍꯥꯛ ꯂꯥꯛꯑꯣ꯫ ꯅꯍꯥꯛꯅ ꯐꯔꯤ ꯑꯣꯏꯕ ꯃꯍꯥꯛ ꯃꯈꯣꯏꯗ ꯂꯩꯕꯥꯛ ꯆꯦꯟꯕꯤꯌꯣ꯫ ꯉꯥꯡꯊꯣꯏꯅꯦꯕ꯫ ꯗꯥ ꯀꯤꯔꯟ ꯑꯃꯨꯛꯇꯪꯒ ꯇꯧꯕꯤꯌꯣ꯫ ꯉꯥꯟꯊꯣꯏꯗꯨꯗꯪ ꯃꯔꯨ ꯑꯣꯏꯅ ꯌꯥꯎꯍꯜꯂꯣꯅ ꯍꯥꯏꯌꯣꯕ꯫ ꯊꯨꯅꯦ꯫ ꯈꯤꯇꯪ ꯊꯨꯔꯣꯅ ꯍꯥꯏꯌꯣ꯫ ꯑꯩꯕꯨ ꯀꯣꯛ ꯄꯤꯀꯣꯛꯂꯤꯡ ꯃꯉꯥꯎꯋꯦꯗ ꯅꯈꯣꯏꯕꯣ꯫ ꯑꯩꯒꯤ ꯌꯥꯋꯥꯁꯦ ꯅꯈꯣꯏ ꯊꯑꯣꯏꯗꯕ ꯇꯧꯒꯅꯨꯅꯦ꯫ ꯑꯩ ꯄꯣꯊꯥꯕ ꯌꯥꯗꯦꯀꯣ, ꯏꯃꯣꯝ꯫ ꯑꯩ ꯌꯥꯗꯦ꯫ ꯑꯩꯒꯤ ꯀꯣꯛꯄꯤ ꯀꯣꯛꯂꯦꯟꯗ, ꯏꯃꯣꯝꯒꯤ ꯀꯣꯛꯄꯤ ꯀꯣꯛꯂꯦꯟꯗ ꯂꯩꯕ ꯃꯇꯝꯗꯀꯣ, ꯂꯩꯐꯥꯎ ꯆꯦꯟꯒꯗꯕꯅꯦ꯫ ꯑꯩꯈꯣꯏ ꯊꯤꯟꯗꯣꯛꯀꯅꯨꯅꯦ꯫ ꯆꯦ ꯉꯥꯟꯊꯣꯏ, ꯅꯪꯅꯦ ꯂꯥꯛꯑꯣ ꯍꯥꯏꯁꯦ, ꯂꯥꯛꯑꯣ꯫ ꯅꯪꯅꯦꯕ ꯂꯥꯛꯑꯣꯕ꯫ ꯍꯥꯏꯔꯣ, ꯏꯃꯥ ꯂꯥꯛꯑꯦꯁꯦ, ꯍꯥꯏꯔꯣꯁꯦ꯫ ꯍꯥꯏꯔꯣ꯫ ꯈꯨꯟꯕꯨ ꯂꯩꯄꯨꯕ ꯏꯃꯣꯝ ꯅꯪꯅꯅꯦ꯫ ꯍꯥꯏꯔꯣꯁꯦ, ꯏꯃꯥꯁꯦ꯫ ꯏꯃꯥ, ꯍꯥꯏꯕꯤꯌꯨ꯫ ꯁꯦ, ꯍꯥꯏꯔꯣꯁꯦ꯫ ꯁꯦ, ꯁꯦ꯫ ꯂꯩꯕꯥꯛꯀꯤ ꯁꯕꯥꯎ ꯂꯝꯕꯥꯎ ꯀꯜꯂꯦꯀꯣ꯫ ꯋꯥꯛꯆꯤꯡꯒꯤ 14ꯅꯤꯗꯅꯦ, ꯅꯈꯣꯏꯅ ꯄꯥꯈꯪꯕꯒꯤ ꯁꯨꯃꯥꯡꯗ ꯈꯨꯟꯕꯨ ꯂꯩꯄꯨ ꯇꯧꯒꯗꯕꯗꯣ ꯏꯃꯣꯏꯅꯨ ꯇꯥꯎ ꯍꯥꯏꯕ ꯂꯩꯌꯦꯀꯣ꯫ ꯑꯗꯨꯒꯤ ꯍꯦꯛ ꯊꯪꯅꯕꯗ ꯏꯃꯣꯏꯅꯨ ꯃꯨꯇꯥꯅ ꯌꯦꯛꯅꯕꯅ ꯂꯥꯡꯒꯣꯏ ꯆꯟꯗꯧꯔꯤꯀꯣ꯫ ꯑꯗꯨꯗ ꯄꯥꯟꯊꯣꯏꯕꯤ ꯅꯃꯥ ꯑꯩꯅ ꯀꯣꯜꯂꯤꯕ ꯄꯥꯔꯤ ꯃꯈꯣꯏꯗꯅꯦ꯫ ꯄꯥꯟꯊꯣꯏꯕꯤ ꯏꯃꯥꯅ ꯀꯣꯟꯕ ꯃꯐꯝꯗꯩꯔꯣ ꯍꯥꯏꯁꯦ? ꯄꯥꯔꯤ ꯄꯨꯝꯕꯗꯣ ꯃꯈꯣꯏꯅ ꯁꯕꯥꯎ ꯁꯥꯊꯦꯡ ꯂꯥꯟꯊꯦꯡꯕ ꯆꯠꯄ ꯃꯇꯝꯗꯅꯦ, ꯃꯈꯣꯏ ꯃꯈꯣꯏꯒꯤ ꯁꯅꯥ ꯁꯪꯒꯥꯏꯗ ꯂꯣꯠꯇꯅ ꯆꯠꯄ ꯃꯌꯥꯝꯗ ꯆꯠꯍꯟꯒꯅꯨꯀꯣ꯫ ꯃꯈꯣꯏꯒꯤ ꯄꯥꯔꯤ ꯄꯂꯦꯝ ꯄꯟꯊꯧꯁꯤꯡꯗꯅꯦ, ꯃꯈꯣꯏꯒꯤ ꯂꯝ ꯂꯥꯏ ꯑꯣꯛꯅꯗꯅꯕꯅꯦ꯫ ꯀꯔꯤ ꯍꯥꯞꯄꯨ? ꯀꯔꯤ ꯀꯔꯤ ꯍꯥꯞꯁꯤꯒꯦ, ꯏꯃꯥ, ꯍꯥꯏꯕꯤꯌꯨ꯫ ꯃꯈꯣꯏ ꯃꯈꯣꯏꯒꯤ ꯁꯅꯥ ꯁꯪꯒꯥꯏ ꯋꯥꯡꯃꯗ ꯂꯩꯔꯥꯡ ꯑꯉꯥꯡꯕ ꯃꯆꯨ ꯑꯍꯨꯝ ꯑꯍꯨꯝ ꯀꯠꯂꯒꯅꯦ, ꯆꯤꯡꯕꯤ ꯆꯤꯡꯕ ꯃꯨꯠ ꯑꯃꯃꯝ ꯍꯥꯞꯄꯒ ꯀꯠꯊꯣꯛꯑꯣ꯫ ꯑꯗꯨꯒ ꯃꯈꯣꯏ ꯃꯈꯣꯏꯒꯤ ꯂꯥꯏꯅꯤꯡꯊꯧ ꯂꯥꯏꯃꯔꯦꯟꯗꯅꯦ, ꯄꯟꯊꯧ ꯑꯣꯏꯕ ꯄꯂꯦꯝ ꯑꯣꯏꯕ ꯃꯈꯣꯏꯅꯅꯦ, ꯃꯆꯥ ꯄꯥꯔꯤꯁꯤꯡꯒꯤ ꯊꯋꯥꯏ ꯃꯤꯔꯦꯟ ꯑꯆꯪꯕꯁꯤꯡꯗꯨ ꯅꯤꯍꯜꯂꯣ ꯍꯥꯏꯌꯣꯀꯣ꯫ ꯃꯈꯣꯏꯅ ꯂꯣꯠꯅ ꯆꯠꯀꯅꯤ ꯈꯟꯕ ꯃꯌꯥꯝꯗꯣ ꯆꯠꯍꯟꯒꯅꯨꯀꯣ꯫ ꯏꯃꯨꯡꯅ ꯃꯨꯠꯇꯔꯕꯗ ꯅꯣꯡꯄꯣꯛ ꯐꯥꯎꯕ ꯆꯠꯄꯗ ꯄꯥꯔꯤ ꯃꯉꯥꯒꯤ ꯂꯨꯔꯦꯟꯇꯥ ꯍꯥꯏꯕ ꯂꯩꯌꯦꯀꯣ꯫ ꯁꯤ ꯄꯥꯟꯊꯣꯏꯕꯤ ꯏꯃꯥꯅ ꯀꯣꯟꯕ ꯂꯝꯗꯩꯔꯣ ꯍꯥꯏꯁꯦ? ꯄꯥꯟꯊꯣꯏꯕꯤ ꯏꯅꯝꯃ ꯑꯩꯅ ꯀꯣꯟꯕ ꯄꯥꯊꯧ, ꯄꯥꯔꯤ ꯄꯟꯊꯧ ꯁꯛꯄ ꯑꯃ ꯂꯩꯍꯧꯕ ꯄꯥꯔꯤꯗꯣ, ꯑꯗꯨꯗ ꯃꯔꯨ ꯑꯣꯏꯅ ꯍꯥꯏꯌꯨꯀꯣ꯫ ꯃꯍꯥꯛꯀꯤ ꯃꯆꯥ ꯃꯅꯥꯏꯁꯤꯡꯒꯤ ꯃꯔꯛꯇ, ꯃꯆꯥ ꯃꯅꯥꯏꯁꯤꯡꯒꯤ ꯃꯔꯛꯇꯗꯤ ꯃꯉꯥ ꯆꯠꯂꯣ ꯍꯥꯏꯕ ꯂꯩꯕꯅꯤꯀꯣ, ꯅꯣꯡꯄꯣꯛ ꯄꯥꯡꯕ ꯆꯠꯄꯗꯀꯣ꯫ ꯑꯗꯨꯅ ꯄꯥꯔꯤ ꯇꯣꯝꯊꯤꯡꯉꯥꯟꯕ ꯑꯅꯤꯅꯦ, ꯄꯥꯔꯤ ꯌꯥꯏꯃꯕ ꯑꯃꯅꯦ, ꯄꯥꯔꯤ ꯑꯍꯟ ꯑꯅꯤ ꯑꯃꯒ ꯊꯋꯥꯏ ꯃꯤꯔꯦꯟ ꯃꯉꯥꯗꯣ ꯂꯝꯀꯣꯏꯕꯤ ꯏꯃꯥ ꯂꯝꯒꯤ ꯂꯥꯏꯔꯦꯟꯕꯤ ꯏꯃꯥꯅ ꯄꯨꯑꯣ ꯍꯥꯏꯕ ꯂꯩꯌꯦꯀꯣ꯫ ꯏꯃꯥ, ꯏꯃꯥ, ꯄꯨꯍꯟꯕꯤꯒꯅꯨ, ꯄꯨꯍꯟꯕꯤꯒꯅꯨ꯫ ꯅꯨꯔꯦꯟ ꯃꯉꯥꯗꯣ ꯇꯥꯗꯅꯕꯅꯦ꯫ ꯏꯃꯣꯝ ꯑꯣꯏꯕꯤ ꯅꯍꯥꯛꯅꯅꯦ, ꯄꯥꯔꯤ ꯄꯨꯝꯅꯃꯛꯇ ꯁꯕꯥꯎ ꯂꯝꯕꯥꯎꯁꯦ ꯆꯦꯜꯂꯨꯀꯣ꯫ ꯍꯣꯏ, ꯏꯃꯥ, ꯆꯦꯟꯖꯒꯦ꯫ ꯑꯐꯕꯗ ꯄꯤꯅꯕꯤꯔꯝꯃꯣ, ꯏꯃꯥ, ꯑꯐꯕꯗ ꯄꯤꯅꯕꯤꯔꯝꯃꯣ꯫ ꯃꯩꯔꯤ ꯍꯥꯟꯅꯅꯦ ꯀꯠꯀꯅꯣ꯫ ꯂꯥꯏ, ꯂꯝꯒꯤ ꯂꯥꯏꯒꯤꯅꯦ, ꯂꯩꯔꯥꯡ ꯑꯉꯥꯡꯕ ꯃꯉꯥꯒ ꯆꯦꯡꯕꯤ ꯆꯦꯡꯕ ꯑꯃꯃꯝ ꯍꯥꯞꯄꯒ ꯂꯥ ꯂꯥꯇꯣꯟ ꯑꯃꯃꯝꯇ ꯃꯈꯣꯏꯒꯤ ꯁꯅꯥ ꯁꯪꯒꯥꯏꯒꯤ ꯋꯥꯡꯃ ꯋꯥꯡꯃꯗ ꯀꯠꯄꯗꯣ, ꯐꯠꯇꯕ ꯑꯃꯥꯡꯕ ꯂꯥꯏ ꯌꯦꯠꯅꯩ ꯃꯈꯣꯏꯒꯤ ꯃꯇꯨꯡꯗꯀꯣ꯫ ꯂꯝꯒꯤ ꯂꯥꯏꯁꯤꯡꯅ ꯂꯣꯏꯅ ꯐꯠꯇꯕ ꯅꯩꯖꯦ ꯆꯦꯟꯅꯩꯌꯦ꯫ ꯑꯗꯨꯒꯀꯣ, ꯃꯈꯣꯏꯅ ꯀꯩꯒꯨꯝꯕ ꯃꯈꯣꯏꯒꯤ ꯁꯅꯥ ꯁꯪꯀꯥꯏ, ꯑꯄꯨꯟꯕ ꯄꯥꯔꯤꯁꯤꯡꯅ ꯂꯩꯔꯤꯕ ꯁꯥꯊꯨꯞꯂꯤꯕ ꯃꯐꯝ ꯃꯐꯝꯁꯤꯡꯗꯣ ꯁꯄꯥꯎ ꯂꯝꯄꯥꯎ ꯆꯠꯂꯨꯔꯕ ꯃꯇꯨꯡꯗꯅꯦ, ꯎꯆꯥꯟ ꯃꯩꯔꯥ, ꯈꯣꯏꯁꯨ ꯂꯩꯈꯥꯝ ꯏꯃꯥꯒꯅꯦ, ꯎꯆꯥꯟ ꯃꯩꯔꯥ ꯇꯔꯦꯠ ꯇꯔꯦꯠꯀ ꯇꯧꯔꯒꯅꯦ, ꯑꯣꯛꯊꯣꯛꯄꯤꯌꯣ ꯍꯥꯏꯌꯨꯀꯣ꯫ ꯍꯣꯏ, ꯏꯃꯥ꯫ ꯂꯝꯒꯤ ꯂꯥꯏ ꯐꯠꯇꯕ ꯃꯌꯥꯝꯅ ꯑꯣꯛꯅꯩꯌꯦ꯫ ꯃꯈꯣꯏꯅ ꯆꯠꯂꯝꯗꯥꯏꯗ ꯑꯩꯅ ꯍꯥꯏꯕ ꯀꯥꯎꯅꯤꯀꯣ꯫ ꯀꯥꯎꯖꯔꯣꯏ, ꯏꯃꯥ꯫ ꯄꯥꯈꯪꯕꯒꯤ ꯁꯨꯃꯥꯡꯗ ꯈꯨꯟꯕꯨꯟ ꯂꯩꯄꯨꯕꯁꯤꯡꯒ ꯈꯨꯟꯇꯤꯟꯅ ꯇꯧꯕꯗꯣ ꯏꯃꯨ ꯅꯥꯏꯃꯨ ꯇꯥꯎ ꯍꯥꯏꯕ ꯂꯩꯕꯅꯤꯀꯣ꯫ ꯑꯗꯨꯒꯤ ꯍꯦꯛ ꯊꯪꯅꯕꯗ ꯃꯈꯣꯏꯅ ꯈꯨꯟꯕꯨ ꯂꯩꯄꯨꯕ ꯇꯤꯟꯈ꯭ꯔꯦ, ꯅꯨꯡꯁꯤꯅꯈ꯭ꯔꯦ ꯈꯪꯕꯗ ꯃꯤꯇꯣꯞ ꯃꯤꯌꯥꯟꯆꯥꯁꯤꯡꯅꯅꯦ ꯌꯦꯛꯅ ꯂꯥꯡꯒꯣꯏ ꯆꯪꯖꯜꯂꯛꯀꯗꯣꯔꯤꯍꯦ꯫ ꯑꯗꯨꯒꯤ ꯍꯦꯛ ꯊꯪꯅꯕ ꯅꯨꯃꯤꯠꯇꯀꯣ ꯁꯄꯥꯎ ꯂꯝꯄꯥꯎ ꯀꯜꯂꯣ ꯍꯥꯏꯕ ꯂꯩꯌꯦꯀꯣ꯫ ꯑꯗꯨꯒꯤꯅꯤꯀꯣ ꯑꯩꯅ ꯍꯥꯏꯔꯤꯁꯦ, ꯃꯣꯝ꯫ ꯑꯗꯨꯗ ꯍꯦꯛ ꯑꯩꯈꯣꯏꯅ ꯉꯥꯛꯊꯣꯛꯅꯕ ꯍꯣꯠꯅꯅꯕ ꯊꯋꯥꯏ ꯃꯤꯔꯦꯟ ꯑꯆꯪꯕ ꯋꯥꯈꯜ ꯑꯍꯥꯝꯕ ꯑꯣꯏꯗꯅꯕꯅꯤꯀꯣ꯫ ꯏꯅꯝꯃ, ꯑꯩꯅ ꯃꯈꯣꯏ ꯃꯈꯣꯏꯒꯤ ꯌꯨꯝꯄꯤꯗ ꯃꯩꯔꯥꯗꯣ ꯎꯆꯥꯟ ꯃꯩꯔꯥ ꯑꯣꯏꯅ ꯄꯥꯝꯃꯤꯀꯣ ꯅꯃꯥ ꯑꯩꯍꯥꯛꯇꯤ꯫ ꯀꯦꯟꯇꯟ ꯃꯩꯔꯥ ꯄꯥꯝꯗꯦꯀꯣ꯫ ꯍꯣꯏ, ꯏꯃꯥ꯫ ꯑꯩꯗꯤ ꯎꯆꯥꯟ ꯃꯩꯔꯥ ꯇꯔꯦꯠꯇꯣ ꯇꯧꯔꯒꯀꯣ, ꯃꯈꯣꯏ ꯃꯈꯣꯏꯒꯤ ꯁꯅꯥ ꯁꯪꯀꯥꯏꯒꯤ ꯂꯥꯏꯅꯤꯡꯊꯧ ꯂꯥꯏꯃꯔꯦꯟꯗꯅꯦ ꯊꯧꯅꯤꯍꯜꯂꯣ, ꯄꯂꯦꯝ ꯑꯣꯏꯕ ꯄꯟꯊꯧ ꯑꯣꯏꯕꯁꯤꯡꯅꯀꯣ꯫ ꯑꯗꯨ ꯈꯣꯏꯔꯝꯗ꯭ꯔꯤꯉꯩ ꯃꯃꯥꯡꯗ ꯐꯠꯇꯕꯁꯤꯡꯗꯣ ꯍꯥꯟꯅ ꯊꯣꯡꯒꯥꯟ ꯋꯥꯡꯃꯗꯅꯦ ꯍꯥꯏꯕꯤꯌꯨ, ꯏꯃꯥ꯫ ꯂꯩꯔꯥꯡ ꯑꯉꯥꯡꯕ ꯃꯉꯥꯒ ꯆꯦꯡꯕꯤ ꯆꯦꯡꯕꯃꯨꯠ ꯑꯃꯃꯝꯒꯅꯦ ꯀꯠꯊꯣꯛꯑꯣ ꯍꯥꯏꯌꯨꯀꯣ꯫ ꯂꯥꯇꯣꯟꯗ ꯄꯥꯝꯃꯦꯀꯣ꯫ ꯍꯣꯏ, ꯏꯃꯥ꯫ ꯑꯗꯨ ꯈꯨꯝꯄꯨ ꯂꯩꯄꯨꯄꯤ ꯏꯃꯣꯝ ꯅꯪꯅꯅꯦ ꯑꯔꯨꯕ ꯄꯥꯎ ꯊꯥꯡ ꯄꯤꯌꯣꯀꯣ꯫ ꯍꯣꯏ, ꯏꯃꯥ, ꯅꯃꯥ ꯄꯤꯖꯒꯦ꯫ ꯑꯩꯗꯤ ꯑꯔꯥꯟꯕ ꯄꯥꯎ ꯄꯤꯗꯕꯅꯤꯀꯣ꯫ ꯅꯈꯣꯏꯅ ꯄꯥꯔꯤꯁꯤꯡꯒꯤꯅꯦ ꯂꯨꯔꯦꯟ ꯀꯛꯄꯁꯦ ꯀꯜꯂꯣꯀꯣ ꯏꯃꯣꯝ꯫ ꯍꯣꯏ, ꯏꯃꯥ, ꯀꯟꯖꯒꯦ꯫ ꯂꯩꯕꯥꯛꯀꯤ ꯈꯨꯟꯕꯨ ꯂꯩꯄꯨꯕ ꯃꯈꯣꯏꯗ ꯃꯊꯪ ꯃꯊꯪ ꯄꯥꯎ ꯄꯤꯌꯨꯀꯣ꯫ ꯑꯩꯗꯤ ꯄꯥꯔꯤꯗ ꯍꯥꯏꯅꯤꯡꯕꯅꯤ, ꯁꯤꯟꯅꯅꯤꯡꯕꯅꯤꯀꯣ꯫ ꯅꯈꯣꯏꯅ ꯑꯩꯕꯨ ꯐꯥꯖꯤꯟꯗꯨꯅ ꯄꯨꯔꯛꯄꯅꯦ꯫ ꯄꯔꯤ ꯃꯉꯥꯇ ꯅꯠꯇꯦ, ꯄꯔꯤ ꯌꯥꯝꯅ ꯑꯋꯥꯐꯝꯗ ꯇꯧꯍꯦꯕ ꯂꯩꯌꯦꯀꯣ꯫ ꯄꯔꯤ ꯃꯉꯥꯇ ꯅꯠꯇꯦꯀꯣ ꯏꯃꯣ, ꯃꯈꯣꯏꯗꯣ ꯃꯈꯣꯏꯒꯤ ꯊꯋꯥꯏ ꯃꯤꯔꯦꯜ ꯑꯆꯪꯕꯗꯣ ꯍꯥꯞꯅꯕꯅꯤꯀꯣ ꯅꯃꯥ ꯑꯩꯅ ꯍꯥꯏꯔꯤꯁꯦ꯫ ꯍꯣꯏ, ꯏꯃꯥ꯫ ꯃꯈꯣꯏꯅ ꯅꯕꯣꯛ ꯄꯥꯡꯊꯣꯛꯄ ꯉꯝꯕ ꯑꯣꯏꯖꯒꯦ꯫ ꯑꯩꯈꯣꯏꯒꯤ ꯌꯨꯝꯕꯦꯟꯗ ꯃꯈꯣꯏꯅ ꯋꯥ ꯂꯣꯠꯂꯒ ꯂꯣꯠꯅ ꯂꯣꯠꯅ ꯆꯠꯄꯗꯣ ꯆꯠꯍꯟꯒꯅꯨꯀꯣ꯫ ꯎꯆꯥꯟ ꯃꯩꯔꯥ ꯍꯥꯟꯅ ꯀꯜꯂꯒ ꯃꯈꯣꯏꯒꯤ ꯂꯥꯏꯅꯤꯡꯊꯧ ꯂꯥꯏꯃꯔꯦꯟꯗ ꯆꯦꯠꯅ ꯆꯦꯠꯅ ꯅꯤꯍꯜꯂꯣ꯫ ꯈꯨꯟꯒꯤ ꯂꯥꯏ ꯈꯛꯇꯗ ꯃꯈꯣꯏꯅ ꯇꯧꯕꯗꯣ ꯇꯧꯍꯟꯒꯅꯨꯀꯣ꯫ ꯈꯨꯟꯒꯤ ꯂꯥꯏꯗꯤ ꯂꯝ ꯀꯣꯏꯅ ꯉꯥꯛꯄꯅꯦ꯫ ꯌꯨꯝꯒꯤ ꯂꯥꯏ ꯅꯤꯡꯊꯧ ꯂꯥꯏꯃꯔꯦꯟꯅ ꯊꯋꯥꯏ ꯃꯤꯔꯦꯜ ꯑꯆꯪꯕꯕꯨ ꯉꯥꯛꯄꯅꯦꯀꯣ ꯏꯃꯣ꯫ ꯍꯣꯏ, ꯏꯃꯥ, ꯀꯠꯆꯔꯒꯦ꯫ ꯑꯃꯠꯇ ꯅꯠꯇꯦꯀꯣ꯫ ꯅꯈꯣꯏ ꯄꯥꯔꯤꯁꯤꯡꯒꯤ ꯈꯨꯟꯕꯨ ꯂꯥꯏꯄꯨꯕ ꯃꯌꯥꯝꯗꯁꯨ, ꯂꯩꯕꯥꯛꯀꯤ ꯈꯨꯟꯕꯨ ꯂꯥꯏꯄꯨꯕ ꯃꯌꯥꯝꯗꯁꯨ ꯅꯃꯥ ꯑꯩꯕꯨ ꯆꯦꯠꯅ, ꯅꯃꯥ ꯄꯥꯟꯊꯣꯏꯕꯤ ꯑꯩꯕꯨ ꯆꯦꯠꯅ ꯊꯧꯅꯤꯌꯨꯀꯣ ꯅꯈꯣꯏ꯫ ꯍꯣꯏ, ꯏꯃꯥ, ꯊꯧꯅꯤꯖꯔꯒꯦ꯫ ꯄꯨꯟꯁꯤ ꯅꯨꯡꯁꯥꯡꯕ ꯄꯤꯅꯕꯤꯔꯝꯃꯨ꯫ ꯂꯝꯗ ꯆꯠꯄꯗ ꯅꯃꯥ ꯑꯩ ꯅꯀꯣꯟꯒꯤ ꯄꯥꯔꯤ ꯏꯃꯣꯝꯁꯤꯡꯒꯤ ꯌꯨꯝ ꯌꯨꯝ ꯃꯈꯣꯏꯒꯤ ꯁꯅꯥ ꯁꯪꯀꯥꯏꯗꯅꯅꯦ ꯊꯋꯥꯏ ꯃꯤꯔꯦꯜ ꯑꯆꯪꯕꯗꯣ ꯀꯣꯜꯍꯜꯂꯨꯀꯣ꯫ ꯍꯣꯏ, ꯏꯃꯥ꯫ ꯍꯜꯂꯒꯦꯀꯣ꯫ ꯈꯣꯏꯕꯤ, ꯑꯩꯒꯤ ꯈꯣꯏꯔꯦꯟꯗ ꯍꯥꯞꯄꯤ꯫ ꯏꯁꯤꯡ ꯊꯛꯀꯦ, ꯏꯁꯤꯡ ꯊꯛꯀꯦ, ꯃꯌꯥꯝ ꯊꯛꯀꯦ꯫ ꯃꯌꯥꯝ ꯊꯛꯀꯦ꯫ ꯇꯥꯏꯔꯦꯟ ꯄꯤꯌꯣꯍꯦ꯫ ꯇꯥꯏꯔꯦꯟ ꯂꯨꯞꯄꯗꯣ꯫ ꯇꯥꯏꯔꯦꯟ, ꯂꯨꯄꯥ ꯏꯁꯤꯡ ꯄꯤꯛ ꯊꯟꯕꯗꯣ ꯊꯛꯀꯦ ꯍꯥꯏꯕ꯫ ꯁꯦ, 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 ꯇꯥꯏꯔꯦꯟ ꯄꯨꯔꯛꯑꯦꯁꯦ꯫ ꯀꯣꯛꯄꯤ ꯀꯣꯛꯂꯦꯟꯗ, ꯀꯣꯛꯄꯤ ꯀꯣꯛꯂꯦꯟꯗ꯫ ꯃꯀꯣꯛꯇ ꯊꯥꯎ ꯍꯥꯏꯕ ꯑꯗꯨꯗꯨꯅ꯫ ꯏꯁꯤꯡ ꯀꯥꯡꯕꯨ ꯃꯥ ꯊꯛ꯫ ꯑꯩ ꯊꯛꯀꯦ꯫ ꯑꯗꯨ ꯄꯨꯔꯛꯑꯅꯤ꯫ ꯑꯩ ꯏꯁꯤꯡ ꯊꯛꯀꯦ꯫ ꯇꯥꯏꯔꯦꯟ ꯌꯥꯎꯕ ꯏꯁꯤꯡ ꯊꯛꯇꯣꯏꯔꯣ? ꯃꯅꯥꯁꯤꯁꯨ ꯑꯍꯨꯝ ꯂꯣꯡꯕ ꯅꯠꯇꯦ꯫ ꯏꯅꯝꯃ, ꯅꯪ ꯐꯣꯟꯁꯦ ꯂꯧꯊꯣꯛꯑꯣ꯫ ꯔꯦꯀꯣꯔꯗꯤꯡꯗꯣ ꯃꯤ ꯈꯨꯗꯤꯡ ꯁꯦꯌꯔ ꯇꯧꯁꯜꯂꯣ꯫ ꯁꯦꯌꯔ ꯇꯧꯁꯜꯂꯣ꯫ ꯁꯦꯞ ꯇꯧꯀꯣ, ꯗꯥ ꯖꯣꯏ꯫ ꯁꯦꯞ ꯇꯧꯕꯗ ꯅꯠꯇꯦꯕꯀꯣ, ꯍꯌꯦꯡ ꯈꯨꯗꯛꯀꯤ ꯍꯥꯏꯗꯤ ꯃꯣꯏꯅꯅꯦ, ꯄꯥꯈꯪꯕꯒꯤ ꯃꯃꯥꯡꯗ ꯍꯥꯏꯁꯦ꯫ ꯂꯣꯛ ꯂꯩ ꯀꯅꯥ? ꯇꯧꯗꯣꯏꯁꯤꯒꯤ ꯍꯦꯛ ꯊꯪꯅꯕꯗꯅꯦ, ꯌꯦꯛꯅꯕꯅ ꯂꯥꯡꯒꯣꯏ ꯆꯠꯂꯅꯤ, ꯈꯨꯗꯣꯡꯆꯥꯕ ꯂꯧꯗꯣꯔꯦ ꯍꯥꯏꯕ ꯍꯦꯛ ꯊꯪꯅꯕꯗ, ꯅꯣꯡꯉꯥꯟꯕꯗ꯫ ꯑꯗꯨ ꯑꯣꯏꯇꯥꯔꯒꯗꯤ